ꯀꯩꯁꯨ ꯌꯥꯝ ꯅꯨꯡꯉꯥꯏꯇꯕ ꯑꯩꯅ ꯊꯕꯛ ꯍꯜꯂꯛꯄꯗ ꯀꯩꯊꯦꯜꯁꯤꯗ ꯄꯔꯦꯡ ꯁꯥꯅ ꯐꯝꯕꯁꯤꯡꯗꯣ ꯑꯝꯇ ꯐꯝꯗ꯭ꯔꯦ ꯑꯩꯁꯨ ꯅꯣꯡ ꯄꯥꯜꯂꯝꯅꯤꯅꯀꯣ ꯌꯥꯝ ꯅꯨꯡꯉꯥꯏꯇꯕ ꯏꯃꯥꯡꯇꯁꯨ ꯂꯩꯔꯦ ꯀꯣꯝꯂꯥ ꯌꯣꯜꯂꯤꯁꯦ ꯃꯊꯟꯗꯅꯤ ꯁꯤ ꯁꯥꯏꯠꯀꯤ ꯊꯣꯡꯗ ꯐꯝꯃꯤꯁꯦ ꯁꯤ ꯆꯪꯁꯤꯜꯂꯀꯥꯟꯗꯀꯣ ꯑꯉꯝꯕ ꯈꯤꯇꯪ ꯇꯧꯒꯦ ꯑꯗꯨꯁꯨ ꯅꯣꯡ ꯄꯥꯜꯂꯝꯅꯤꯅ ꯃꯤꯁꯨ ꯀꯥꯟꯅꯗ꯭ꯔꯦ ꯑꯩꯈꯣꯏ ꯐꯝꯗ꯭ꯔꯦ ꯃꯥꯁꯦ ꯃꯨꯁꯂꯤꯝꯒꯤ ꯏꯃꯥ ꯃꯥꯜꯂꯤ ꯆꯪꯁꯤꯜꯂꯒ ꯋꯥꯔꯤ ꯁꯥꯔꯀꯥꯟꯗꯀꯣ ꯇꯧꯒꯦ ꯃꯤꯗꯤ ꯀꯥꯟꯅꯗ꯭ꯔꯦ ꯄꯦꯁꯦꯟꯖꯔ ꯆꯦꯟꯕꯁꯨ ꯒꯥꯔꯤꯁꯨ ꯇꯥꯗ꯭ꯔꯦ ꯄꯔꯦꯡ ꯁꯥꯅꯁꯨ ꯐꯝꯕꯅꯤꯀꯣ ꯐꯝꯗ꯭ꯔꯦ ꯄꯔꯤꯡꯁꯤꯗ ꯐꯖꯅ ꯐꯝꯕꯅꯤ ꯐꯝꯗ꯭ꯔꯦ ꯅꯣꯡ ꯄꯥꯜꯂꯝꯅꯤꯅ ꯃꯤꯁꯨ ꯀꯩꯊꯦꯜ ꯐꯝꯗ꯭ꯔꯕꯅꯤꯅ ꯃꯤ ꯂꯥꯛꯄꯒꯤ ꯆꯥꯡꯁꯨ ꯌꯥꯝ ꯍꯟꯊꯔꯦ ꯑꯗꯣ ꯑꯩ ꯃꯥꯃꯜ ꯄꯣꯠ ꯈꯔꯗꯤ ꯌꯣꯜꯂꯤ ꯂꯩ ꯆꯥꯔꯥ ꯑꯉꯥꯡꯒꯤ ꯈꯣꯡꯒ꯭ꯔꯥꯎ ꯃꯊꯟꯗ ꯁꯥꯏꯠ ꯄꯔꯦꯡꯁꯤꯗ ꯃꯊꯟꯗꯅꯤ ꯐꯝꯃꯤꯁꯦ ꯑꯗꯣ ꯆꯪꯁꯤꯜꯂꯀꯥꯟꯗꯀꯣ ꯆꯪꯁꯤꯜꯂꯀꯥꯟꯗ ꯑꯉꯝꯕ ꯋꯥꯔꯤ ꯁꯥꯔꯀꯥꯟꯗ ꯈꯤꯇꯪ ꯄꯤꯅꯕ ꯄꯤꯔꯝꯒꯦ ꯆꯪꯁꯤꯜꯂꯒ ꯋꯥꯔꯤ ꯁꯥꯒꯦ ꯃꯊꯟꯗꯅꯤ ꯐꯝꯃꯤꯁꯦ ꯈꯔꯗꯤ ꯃꯤꯒꯤ ꯀꯩꯊꯦꯜ ꯐꯝꯕꯁꯤ ꯁꯤ ꯄꯔꯤꯡꯁꯤꯗ ꯃꯌꯥꯝ ꯐꯝꯕꯅꯤꯀꯣ ꯐꯝꯗ꯭ꯔꯦ 이마이지부 kaya kaya no murok sina komla na kaya kaya komla sam ado ai sum ngasi di nong di pale mi kaya kan de ke phamde haba phamde o ai sum sida thong matak di ima pen phambdo sum wari sage jangai ne bako sum ko ima ka ke sum ai na ngam ba khaga ima jin cha thano khaga sum ngam ba kai help tawe bako ngasi nong di pale mi tarak tarak ima phambdo ai so ngam ba kitang matin tàu jerong kia tadi cak ko si komla ni kaya thai ba sama pan ni kaya pan si yang kai ni oh ai sum nung sidra sangat panida ado ai sum wai chaba video lo bodi ke sukai da berapa ngai ta berapa video lo ke thagan ba kat rai na ni sai sum nan lai bani na ai hai ni ne sidi ai nya ba ba lu da banam na ke haba sidi ko gi wajar ba ima sin ta hin yung gi da mata masum yu ana honai dina ko sidi mayamꯅꯁꯨ ꯅꯨꯡꯁꯤꯕꯤꯌꯨ ꯄꯣꯠ ꯂꯩꯕꯤꯌꯨ ꯑꯗꯒꯤ ꯏꯃꯥꯅꯁꯨ ꯏꯆꯥꯁꯤꯡꯗ ꯋꯥꯅ ꯍꯣꯠꯅꯕꯗꯣ ꯈꯪꯉꯨ ꯏꯆꯥꯁꯤꯡꯗꯁꯨ ꯍꯥꯏꯕꯅꯦꯕ ꯏꯃꯥꯅꯁꯨ ꯋꯥꯅ ꯐꯝꯃꯒ ꯌꯣꯜꯂꯤꯁꯦ ꯏꯆꯥꯁꯤꯡꯗꯁꯨ ꯏꯃꯥꯒꯤ ꯑꯋꯥꯕ ꯈꯪꯕꯤꯌꯨ ꯁꯤ ꯎꯠꯄꯅꯦ ꯍꯥꯏꯕ ꯑꯩꯗꯤ ꯐꯖꯗꯕ ꯂꯨꯗꯕ ꯅꯝꯕ ꯅꯠꯇꯦꯕꯀꯣ ꯀꯩꯁꯨ ꯀꯥꯏꯗꯦ ꯑꯗꯣ ꯏꯃꯥ ꯀꯩ ꯂꯝꯗꯩꯅꯣ ꯑꯝꯇ ꯍꯥꯏꯕꯤꯌꯨ ꯑꯩ ꯂꯐꯨꯄꯥꯇꯦꯔꯥꯗꯩꯅꯤ ꯑꯣ ꯉꯁꯤꯒꯤ ꯑꯝꯇ ꯈꯨꯂꯥꯡ ꯀꯧꯗ꯭ꯔꯤꯕꯣ ꯑꯣ ꯁꯤꯗ ꯑꯗꯣ ꯑꯩꯒꯤ ꯑꯉꯝꯕ ꯁꯨꯝ ꯄꯤꯕꯅꯦꯕꯀꯣ ꯁꯨꯝ ꯑꯩꯗꯤ ꯁꯨꯝ ꯑꯩꯈꯣꯏ ꯏꯃꯥ ꯀꯩꯊꯦꯜꯁꯤꯗ ꯑꯩꯅ ꯑꯉꯝꯕ ꯑꯍꯜ ꯑꯣꯏꯕꯁꯤꯡ ꯁꯨꯝ ꯈꯔ ꯑꯣꯏꯁꯨ ꯈꯤꯇꯪ ꯀꯩꯅꯣꯕꯨ ꯑꯣꯏꯔꯁꯨꯀꯣ ꯑꯩ ꯑꯉꯝꯕ ꯈꯔ ꯍꯦꯜꯞ ꯇꯧꯕꯅꯦꯕ ꯁꯤꯁꯤꯅ ꯁꯦ ꯌꯥꯝꯗꯦ ꯁꯤꯅ ꯚꯔꯥ ꯑꯣꯏꯕꯤꯌꯨꯀꯣ ꯏꯃꯥꯒꯤ ꯁꯤꯗꯀꯣ ꯆꯥ ꯊꯛꯄꯤꯌꯨ ꯋꯥꯔꯀꯥꯟꯗ ꯐꯔꯦ ꯏꯃꯥꯗꯨ ꯌꯥꯝ ꯁꯤꯜꯍꯧꯔꯣꯀꯣ ꯐꯔꯦ ꯌꯥꯏ ꯑꯗꯣ ꯃꯌꯥꯝ ꯉꯁꯤꯗꯤ ꯅꯣꯡ ꯀꯩꯅꯣ ꯇꯧꯔꯕꯅꯤꯅ ꯍꯧꯖꯤꯛ ꯃꯐꯝꯁꯤ ꯃꯤꯁꯨ ꯀꯥꯟꯅꯗ꯭ꯔꯦ ꯌꯥꯝ ꯍꯥꯡꯉꯤ ꯃꯐꯝꯁꯤ ꯄꯔꯦꯡꯒꯗ ꯐꯝꯕꯅꯤ ꯃꯥ ꯃꯊꯛꯇ ꯐꯝꯃꯝꯕꯁꯤꯗꯀꯣ ꯍꯣꯏ ꯑꯩ ꯌꯥꯝ ꯅꯨꯡꯁꯤꯔ ꯉꯝꯕ ꯈꯤꯇꯪ ꯇꯧꯕꯅꯤ ꯑꯣꯀꯦ ꯐꯔꯦ ꯏꯃꯥꯁꯨ ꯂꯧꯔꯣꯀꯣ ꯑꯣꯀꯦ